ꯍꯦꯜꯂꯣ ꯒꯥꯏꯁ, ꯒꯨꯗ ꯃꯣꯔꯅꯤꯡ ꯃꯌꯥꯝ꯫ ꯉꯁꯤꯒꯤ ꯌꯥꯏꯐꯔꯕ ꯅꯨꯃꯤꯠꯁꯤꯗ ꯌꯥꯏꯐ ꯄꯥꯎꯖꯦꯜ ꯄꯤꯖꯔꯤ꯫ ꯑꯐꯕ ꯉꯥꯛꯇ ꯑꯣꯏꯃꯤꯟꯅꯔꯁꯤ ꯃꯌꯥꯝ꯫ ꯉꯁꯤꯗꯤ ꯃꯌꯥꯝ ꯊꯕꯛ ꯌꯥꯝ ꯌꯥꯝꯃꯤ꯫ ꯀꯩꯒꯤꯅꯣ ꯍꯥꯏꯕꯗ ꯏꯆꯥꯅꯨꯄꯥ ꯑꯍꯟꯁꯨ ꯁꯨꯇꯤ ꯊꯣꯛꯂꯛꯑꯦꯕꯀꯣ꯫ ꯑꯗꯣ ꯃꯥꯁꯦ ꯐꯨꯔꯤ ꯈꯔ ꯊꯨꯡꯉꯒ ꯂꯥꯛꯄꯀꯣ꯫ ꯑꯗꯨꯗꯨꯅ ꯁ꯭ꯀꯤꯟ ꯗꯣꯛꯇꯔ ꯃꯅꯥꯛꯇ ꯆꯠꯂꯒ ꯑꯝꯇꯪ ꯌꯦꯡꯊꯣꯛꯄꯤꯔꯨꯒꯦ ꯇꯧꯕꯅꯦꯕꯀꯣ꯫ ꯑꯗꯣ ꯃꯊꯪ ꯃꯊꯪ ꯑꯗꯨꯝ ꯎꯠꯆꯔꯛꯑꯒꯦ ꯃꯌꯥꯝ꯫ ꯍꯥꯏ ꯒꯥꯏꯁ, ꯁ꯭ꯀꯤꯟꯒꯤ ꯗꯣꯛꯇꯔ ꯃꯅꯥꯛꯇ ꯆꯠꯀꯦ ꯇꯧꯕꯅꯦꯕꯀꯣ, ꯐꯨꯔꯤ ꯇꯧꯕꯒꯤ ꯌꯦꯡꯕ꯫ ꯑꯗꯣ ꯃꯇꯦꯛ ꯃꯇꯦꯛ ꯑꯗꯨꯝ ꯅꯝꯃꯛꯀꯦ ꯃꯌꯥꯝ꯫ ꯆꯠꯁꯤ ꯂꯥꯛꯑꯣ ꯑꯗꯨꯗꯤ꯫ ꯅꯦ! ꯐꯣꯇꯣ ꯅꯝꯗꯣꯔꯤ꯫ ꯁꯨꯒꯠꯂꯤꯁꯦ ꯌꯦꯡꯉꯨ꯫ ꯆꯣ, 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 ꯅꯨꯡꯁꯥꯗ ꯌꯥꯗ꯭ꯔꯦ ꯅꯣꯏꯕꯥꯅꯤ꯫ ꯌꯦꯡꯒꯦ, ꯁꯅꯥ꯫ ꯁꯣꯝꯗ, ꯁꯣꯝꯗ, ꯁꯣꯝꯗ꯫ ꯗꯗꯥ ꯌꯦꯡꯉꯣ꯫ ꯍꯥꯏ꯫ ꯏꯁ, ꯍꯥꯏ ꯍꯥꯏꯔꯤꯁꯦ ꯌꯦꯡꯉꯨ꯫ ꯍꯩꯔꯦꯗ꯫ ꯗꯣꯛꯇꯔ ꯆꯠꯂꯨꯒꯦ꯫ ꯍꯩꯔꯦꯗ꯫ ꯕꯨꯡꯉꯣꯁꯦ ꯄꯥꯠꯂꯦ꯫ ꯕꯥꯏ꯫ ꯑꯩꯈꯣꯏ ꯕꯨꯡꯉꯣ ꯂꯥꯛꯑꯦ꯫ ꯗꯦꯠ 2 ꯐꯥꯎ ꯁꯨꯇꯤ ꯊꯥꯔꯦ꯫ ꯗꯦꯠ 2 ꯐꯥꯎ ꯍꯥꯏ ꯅꯠꯇ꯭ꯔꯣ, ꯕꯨꯡꯉꯣ? ꯗꯦꯠ 3ꯗ ꯁꯦꯛꯁꯟ ꯍꯧꯗꯣꯏꯅꯦ, 2 ꯐꯥꯎ ꯊꯥꯔꯦ꯫ ꯑꯗꯣ ꯃꯥ ꯄꯥꯠꯂꯒ ꯂꯥꯛꯑꯦ, ꯑꯗꯨꯒꯤ ꯑꯩꯈꯣꯏꯁꯦ ꯍꯧ ꯍꯧ ꯇꯧꯗꯅ ꯌꯦꯡꯕ ꯆꯠꯇꯣꯔꯦ꯫ ꯅꯝꯀꯤꯟ ꯈꯔ ꯄꯨꯔꯦ꯫ ꯆꯠꯂꯣ, ꯀꯥꯔꯣ꯫ ꯑꯩ ꯀꯥꯈꯤꯒꯦ ꯍꯥꯟꯅ꯫ ꯅꯕꯥꯅꯤ ꯐꯝꯃꯛꯀꯦ ꯍꯥꯏꯔꯣ? ꯑꯧ꯫ ꯐꯝꯃꯣ ꯆꯣ ꯑꯗꯨꯗꯤ꯫ ꯗꯨ꯫ ꯗꯨ꯫ ꯃꯁꯝꯁꯦ ꯌꯦꯡꯉꯨꯅꯦ꯫ ꯁꯝ ꯁꯦꯝꯃꯣ, ꯁꯝ ꯁꯦꯝꯃꯣ꯫ ꯍꯥꯏꯒꯠꯂꯣ, ꯁꯝ ꯍꯥꯏꯒꯠꯂꯣ꯫ ꯁꯝ ꯍꯥꯏꯒꯠꯂꯣ꯫ ꯏꯁ꯫ ꯒꯥꯔꯤ ꯃꯌꯥꯝꯁꯦ ꯉꯁꯤꯒꯤ꯫ ꯀꯤꯔꯤ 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 ꯏꯟꯅꯔꯦ꯫ ꯌꯦꯛ ꯑꯣꯏ ꯒꯥꯔꯤ, ꯒꯥꯔꯤ ꯉꯥꯛꯇꯅꯦꯃꯤ꯫ ꯀꯩꯅꯣ ꯇꯧꯔꯤ ꯂꯤꯂꯥꯁꯤꯕꯣ? ꯇ꯭ꯔꯥꯐꯤꯛ ꯖꯥꯝꯗꯣ ꯄꯨꯡ 1 ꯍꯦꯟꯅ ꯆꯪꯍꯜꯂꯦꯕ꯫ ꯌꯦꯡꯕ ꯐꯪꯗ꯭ꯔꯦ꯫ ꯗꯣꯛꯇꯔ ꯂꯩꯔꯝꯗ꯭ꯔꯦ꯫ ꯍꯌꯦꯡ ꯄꯨꯡ 8:30 ꯅꯪꯅꯕ ꯂꯥꯛꯑꯣꯌꯦ꯫ ꯅꯪꯗ꯭ꯔꯦ ꯌꯦꯡꯕ꯫ ꯍꯥꯏ ꯒꯥꯏꯁ, ꯉꯁꯤꯁꯨ ꯑꯃꯨꯛ ꯆꯠꯄ ꯇꯥꯔꯦ꯫ ꯉꯔꯥꯡ ꯆꯠꯄꯗꯣ ꯅꯪꯗꯕꯗꯣ ꯉꯁꯤ ꯑꯃꯨꯛ ꯆꯠꯂꯅꯤ꯫ ꯏꯕꯨꯡꯉꯣ, ꯅꯪꯒꯤ ꯁ꯭ꯋꯦꯠꯁꯥꯔꯠꯁꯤꯗꯤ ꯁ꯭ꯀꯨꯜ ꯗ꯭ꯔꯦꯁꯇꯨ ꯃꯥꯜꯂꯤꯅꯦ ꯚꯤꯗꯤꯑꯣꯗꯗꯤ꯫ ꯑꯗꯣ ꯉꯁꯤ ꯑꯃꯨꯛ ꯆꯠꯂꯅꯤ ꯃꯌꯥꯝ꯫ ꯑꯉꯥꯡ ꯃꯆꯥꯒꯤꯁꯨ ꯃꯍꯥꯕꯂꯤꯗ ꯈꯣꯏꯔꯝꯕ ꯆꯪꯗꯣꯏꯅꯦ꯫ ꯃꯍꯥꯕꯂꯤꯗ ꯍꯥꯏ ꯇꯧ꯫ ꯏꯃꯥ꯫ ꯍꯥꯏ ꯏꯃꯥ꯫ ꯅꯝꯃꯣꯁꯦ꯫ ꯍꯥꯏ꯫ ꯒꯥꯏꯁ, ꯉꯁꯤꯁꯨ ꯑꯃꯨꯛꯀ ꯆꯠꯇꯣꯔꯦ ꯃꯌꯥꯝ꯫ ꯉꯔꯥꯡ ꯆꯠꯄꯗꯣ, ꯉꯔꯥꯡ ꯅꯪꯗꯕꯗꯣ ꯉꯁꯤ ꯑꯃꯨꯛ ꯆꯠꯇꯣꯔꯦ꯫ ꯑꯩꯈꯣꯏ ꯂꯣꯏꯁꯟꯕ ꯂꯣꯏꯔꯦ꯫ ꯇꯥꯃꯣ ꯉꯥꯏꯕꯗ ꯊꯦꯡꯉꯦ꯫ ꯍꯧꯖꯤꯛ ꯄꯨꯡ 8 ꯇꯥꯗꯣꯔꯦꯕ꯫ ꯍꯦꯟꯕꯨ ꯍꯦꯜꯂꯕ꯭ꯔꯥ ꯈꯪꯗꯦ꯫ ꯊꯣꯛꯑꯒꯦ ꯃꯌꯥꯝ꯫ ꯒ꯭ꯔꯤꯟꯁꯦ ꯑꯣꯏꯅ ꯏꯜꯂꯒꯦ꯫ ꯀꯩꯅꯣ ꯁꯤ ꯃꯄꯥꯟꯁꯦ ꯍꯦꯟꯗꯣꯛꯏꯔꯣ ꯀꯩꯅꯣ? ꯑꯃꯗꯣ ꯏꯁꯨꯞ ꯁꯨꯞꯄꯩ ꯇꯥꯏꯞ ꯇꯧꯋꯦ꯫ ꯊꯣꯛꯑꯒꯦ꯫ ꯑꯩꯈꯣꯏ ꯖꯦꯝꯁꯦ ꯗꯨꯀꯥꯟ ꯊꯣꯛꯇꯣꯏ ꯇꯧ ꯂꯩꯔꯦ꯫ ꯏꯃꯥ, ꯆꯄꯜꯁꯨ ꯁꯤ ꯇꯣꯡꯉ ꯆꯠꯇꯣꯔꯦ꯫ ꯉꯥꯏꯈꯣꯀꯣ꯫ ꯅꯪ ꯉꯁꯥꯏꯒꯤꯗꯣ ꯌꯥꯝ ꯁꯨꯞꯇ꯭ꯔꯣ? ꯆꯥꯟꯅꯗꯕ꯭ꯔꯕ? ꯆꯥꯅꯩ, ꯆꯥꯅꯩ꯫ ꯑꯩꯈꯣꯏꯁꯦ ꯊꯣꯛꯑꯒꯦ꯫ ꯃꯌꯥꯝ ꯉꯁꯤ ꯑꯃꯨꯛ ꯅꯪꯕ꯭ꯔꯥ ꯌꯦꯡꯉꯨꯔꯒꯦ꯫ ꯍꯥꯏ ꯍꯥꯏꯔꯣ꯫ ꯍꯥꯏ꯫ ꯑꯩꯈꯣꯏ ꯒꯥꯔꯤ ꯊꯧꯕ ꯍꯧꯔꯦ꯫ ꯗꯨ ꯊꯧꯕ ꯍꯧꯔꯦ꯫ ꯗꯨ, ꯗꯨ, ꯗꯨ꯫ ꯗꯨ꯫ ꯕꯦꯕꯤ ꯃꯪꯀꯤ ꯃꯌꯥꯝ ꯂꯩꯔꯕꯣ ꯉꯥ? ꯃꯍꯥꯕꯂꯤ꯫ ꯑꯣꯏ꯫ ꯃꯤ ꯈꯨꯆꯤꯟ꯫ ꯂꯥꯎ, ꯁꯤ ꯂꯥꯎ꯫ ꯁꯦ, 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 ꯁꯦ꯫ ꯏꯃꯥ, ꯏꯃꯥ, ꯑꯩꯗꯤ ꯃꯤ ꯑꯣꯏꯕꯣꯏ ꯅꯤꯡꯉꯨꯔꯦ, ꯏꯃꯥ꯫ ꯂꯥꯝꯃꯛꯑꯦ꯫ ꯂꯥ, ꯂꯥ꯫ ꯍꯜꯂꯛꯑꯦ꯫ ꯄꯨꯡ 2-3ꯃꯨꯛ ꯆꯪꯉꯦ ꯃꯌꯥꯝ ꯉꯥꯏꯕꯗ꯫ ꯂꯥꯏ ꯈꯨꯔꯨꯝꯐꯝꯗꯩ ꯊꯣꯛꯂꯛꯑꯦ꯫ ꯏꯟꯖꯥꯡ ꯃꯌꯥꯝꯁꯦ ꯌꯦꯡꯉꯨꯅꯦ꯫ ꯑꯩꯅ ꯂꯩꯔꯛꯄ ꯄꯣꯠ ꯆꯩꯁꯤꯡꯗꯣꯀꯣ, ꯁꯤꯁꯦ ꯁꯦꯝ ꯁꯥꯔꯒ ꯍꯥꯞꯆꯤꯟꯈ꯭ꯔꯒꯦ꯫ ꯒꯖꯔ ꯀꯩꯀꯥ ꯑꯩꯈꯣꯏ ꯃꯥꯅꯁꯨ ꯂꯩꯔꯝꯃꯦ, ꯑꯩꯅꯁꯨ ꯂꯩꯁꯜꯂꯛꯑꯦ꯫ ꯕ꯭ꯔꯣꯀꯣꯂꯤꯁꯦ ꯑꯩꯅꯁꯨ ꯀꯤꯂꯣ 2 ꯂꯧꯁꯜꯂꯛꯑꯦ, ꯑꯩꯈꯣꯏ ꯃꯥꯅꯁꯨ ꯂꯩꯔꯝꯃꯦ꯫ ꯀꯣꯕꯤ ꯊꯝꯆꯦꯠ ꯃꯥꯟꯕꯤ ꯀꯩꯀꯥꯁꯦ, ꯍꯋꯥꯏ ꯊ꯭ꯔꯥꯛꯀꯥꯁꯦ, ꯍꯋꯥꯏ ꯊ꯭ꯔꯥꯛ ꯀꯤꯂꯣ 2 ꯂꯧꯔꯛꯑꯦꯕꯀꯣ꯫ ꯑꯃꯦꯔꯤꯀꯥꯟ ꯄꯤ ꯑꯃꯅꯦ, ꯑꯗꯒꯤ ꯍꯋꯥꯏ ꯊ꯭ꯔꯥꯛ ꯑꯃꯗꯨꯅꯦ, ꯑꯗꯒꯤ ꯁꯤꯝꯂꯥ ꯃꯤꯔꯆ ꯀꯔꯤ ꯀꯔꯥ ꯌꯥꯎꯔꯦ, ꯀꯣꯕꯤ ꯐꯨꯜ, ꯕꯤꯟꯁ, ꯕꯤꯠꯔꯨꯠ ꯀꯔꯤ ꯀꯔꯥ ꯂꯣꯏ ꯁꯨꯔꯦ꯫ ꯁꯦꯝ ꯁꯥꯈꯤꯒꯦ, ꯐ꯭ꯔꯤꯖꯇ ꯍꯥꯞꯆꯤꯟꯈꯤꯒꯦ꯫ ꯑꯗꯨ ꯏꯟꯁꯥꯡ ꯁꯦꯝꯕ ꯍꯧꯔꯦ꯫ ꯆꯝꯐꯨꯠꯀꯤꯅ ꯁꯤꯅ ꯏꯔꯣꯟꯗꯣꯏꯅꯦꯕꯀꯣ꯫ ꯌꯣꯡꯆꯥꯛ ꯀꯩꯀꯥ, ꯍꯋꯥꯏ ꯊ꯭ꯔꯥꯛ ꯑꯔꯤꯕꯁꯤꯁꯨ ꯈꯔ ꯍꯥꯞꯆꯤꯟꯗꯣꯏꯅꯦ꯫ ꯑꯗꯨꯒ ꯑꯩꯅ ꯉꯁꯥꯏ ꯂꯩꯔꯛꯄꯁꯤꯡꯗꯣ ꯁꯤꯗ ꯍꯋꯥꯏꯒꯤ ꯁꯔꯨꯛꯀꯩꯁꯤ ꯂꯩꯔꯦ, ꯀꯣꯕꯤꯁꯤ ꯂꯩꯔꯦ, ꯕ꯭ꯔꯣꯀꯣꯂꯤꯁꯤ ꯊꯝꯃꯦ꯫ ꯁꯤꯅ ꯍꯧꯖꯤꯛ ꯁꯥꯟꯅꯕ ꯍꯜꯂꯛꯄꯗ ꯆꯥꯒꯗꯕꯁꯤꯡꯗꯨꯅꯤꯀꯣ꯫ ꯌꯦꯔꯨꯝꯗꯤ ꯉꯥꯏꯍꯥꯛꯇꯪ ꯐꯨꯠꯇ꯭ꯔꯗꯤ ꯃꯨꯜꯂꯣꯏꯗꯅ, ꯑꯗꯨ ꯌꯦꯔꯨꯝ ꯐꯨꯠꯍꯧꯔꯦ꯫ ꯕ꯭ꯔꯣꯀꯣꯂꯤꯒ ꯅ꯭ꯌꯨꯇ꯭ꯔꯦꯂꯥꯒ ꯁꯤꯗ ꯂꯧꯊꯣꯛꯑ ꯊꯝꯃꯦ꯫ ꯄꯨꯂꯞ ꯐꯨꯠꯂꯝꯕꯩꯅꯦꯕ ꯁꯤ ꯃꯆꯨ ꯈꯔ ꯀꯩꯅꯣ ꯇꯧꯗ꯭ꯔꯤꯁꯦ, ꯃꯆꯨ ꯈꯔ, ꯀꯣꯕꯤꯒꯤ ꯃꯆꯨ ꯈꯔ ꯂꯩꯔꯤꯁꯦ꯫ ꯁꯤꯅ ꯐ꯭ꯔꯤꯖꯇ ꯁꯦꯠ ꯇꯧꯁꯟꯕꯒꯤ, ꯐ꯭ꯔꯤꯖꯇ ꯂꯣꯏ ꯍꯥꯞꯆꯤꯟꯕꯒꯤ꯫ ꯁꯤꯝꯂꯥ ꯃꯤꯔꯆꯇꯣ ꯁꯤꯗ ꯍꯥꯞꯄꯦ, ꯃꯔꯣꯏ ꯃꯄꯥꯡꯁꯤ ꯂꯩꯔꯦ, ꯑꯗ ꯕꯤꯠꯔꯨꯠꯁꯤ ꯂꯩꯔꯦ, ꯒꯥꯖꯔꯁꯤ ꯂꯩꯔꯦ, ꯍꯪꯒꯥꯝ, ꯀꯣꯕꯤ ꯆꯝꯐꯨꯠꯀꯤꯗꯣ, ꯑꯗꯨꯒ ꯀꯣꯕꯤ ꯊꯝꯆꯦꯠ ꯃꯥꯟꯕꯤꯁꯤ ꯂꯩꯔꯦ, ꯈꯥꯃꯦꯟ ꯑꯁꯤꯟꯕꯒ ꯊꯕꯤꯒ ꯁꯤꯗ ꯍꯥꯞꯆꯤꯜꯂꯦ꯫ ꯂꯣꯏꯔꯦ, ꯁꯨꯃꯥꯏꯅ ꯍꯥꯞꯆꯤꯜꯂꯦ꯫ ꯁꯤ ꯂꯣꯏꯁꯤꯟꯅꯕ ꯍꯣꯠꯅꯕꯗ ꯐꯅꯌꯥꯝ ꯋꯥꯈ꯭ꯔꯦ꯫ ꯁꯤꯗ ꯂꯩꯔꯦ ꯌꯦꯟ ꯑꯉꯧꯕ꯫ ꯍꯥꯎꯗꯧ ꯃꯥꯜꯂꯦ꯫